ꯅꯥꯝꯃꯗ ꯐꯥꯎ, ꯃꯈꯨꯠ ꯅꯥꯝꯃꯗ ꯐꯥꯎ꯫ Happy birthday to you. Happy birthday. Happy birthday to you. ꯁꯦꯜꯁꯨꯈꯥ ꯍꯥꯃꯤꯗꯥ꯫ ꯁꯦꯜꯁꯨꯈꯥ ꯍꯥꯃꯤꯗꯥ꯫ ꯁꯥꯔꯥꯉꯥꯅꯦ ꯂꯩꯉꯥꯟꯕ꯫ ꯁꯦꯜꯁꯨꯈꯥ ꯍꯥꯃꯤꯗꯥ꯫ ꯍꯧꯔꯦ, ꯃꯣꯏꯒꯤ ꯍꯧꯔꯦ꯫ ꯅꯣꯛꯄꯗꯨ ꯁꯨꯃꯥꯏꯅ ꯇꯧꯗꯣꯏ ꯅꯠꯇ꯭ꯔꯣ? ꯍꯦ, ꯅꯪꯒꯤ ꯍꯩ, ꯌꯥ, ꯅꯪꯒꯤꯗ ꯀꯛꯀꯗꯕꯅꯤ꯫ ꯅꯪ ꯕꯥꯔꯗꯦꯗ ꯀꯛꯀꯗꯕꯅꯤ꯫ ꯅꯪꯒꯤ ꯕꯥꯔꯗꯦꯗꯅꯅꯦ, ꯅꯪꯒꯤ ꯕꯥꯔꯗꯦꯅꯤꯅ ꯃꯥꯅ ꯀꯛꯑꯒ ꯅꯪ ꯆꯥꯗꯣꯏꯅꯦ꯫ ꯈꯪꯕ꯭ꯔꯥ? ꯃꯝ, ꯃꯝ, ꯃꯝ꯫ ꯃꯝ, ꯃꯝ, ꯃꯝ꯫ ꯆꯥꯗꯣꯏꯅꯦ꯫ ꯌꯥꯔꯦ, ꯑꯩ ꯅꯍꯥꯟ ꯂꯨꯒ ꯇꯧꯔꯛꯏꯅꯦ꯫ ꯇꯥꯇꯣ, ꯅꯍꯥꯟꯃꯨꯛ ꯅꯪ ꯑꯩꯈꯣꯏꯕꯥꯅꯤ ꯁꯤꯗ ꯂꯩꯕꯗ ꯅꯪꯅ ꯁꯤꯗ ꯀꯥꯔ ꯑꯩꯅ ꯁꯤꯗ ꯑꯩꯅ ꯆꯤꯡꯒꯦ ꯍꯥꯏꯔꯒ ꯅꯪꯅ ꯀꯣꯛ ꯅꯪ ꯍꯥꯟ ꯆꯥꯒꯗ꯭ꯔꯥ? ꯃꯥꯅꯦ, ꯅꯪ ꯍꯥꯟ ꯆꯥꯗꯣꯏꯕ? ꯍꯥ? ꯅꯪꯅ ꯁꯨꯃꯥꯏꯅ ꯊꯪ ꯇꯥꯔꯛꯑꯒ ꯅꯪ ꯆꯤꯡꯒꯦ ꯑꯩꯅ ꯃꯅꯤꯡꯒꯤ ꯁꯨꯃꯥꯏꯅ ꯇꯥꯔꯛꯄ꯫ ꯁꯤꯗꯤ ꯃꯄꯥꯏ ꯕꯥꯔꯗꯦ ꯇꯥꯔꯦ꯫ ꯃꯥꯅꯦ, ꯅꯪꯅ ꯄꯤꯖꯒꯗꯕ ꯑꯉꯥꯡꯁꯦ ꯍꯥꯟꯅ ꯄꯤꯖꯒꯦ꯫ ꯀꯩꯅꯣ ꯐꯪꯗ꯭ꯔꯦ ꯉꯁꯤ꯫ ꯈꯤꯇꯪ ꯈꯨꯠ ꯅꯣꯏ ꯌꯦꯡꯕꯤꯔꯣ, ꯈꯨꯠ ꯅꯣꯏ꯫ ꯉꯥꯈꯣꯏꯌꯦ, ꯉꯥꯈꯣꯏꯌꯦ꯫ ꯂꯥꯎ, ꯂꯥꯎ, ꯂꯥꯎ꯫ ꯑꯣꯖꯥ, ꯅꯪ ꯕꯥꯔꯗꯦꯗ ꯑꯝꯇ ꯏꯜꯂꯨꯗꯅ꯫ ꯑꯩ ꯃꯥꯏ ꯌꯥꯝ ꯀꯥꯡꯉꯦ, ꯍꯣꯏ, ꯅꯠꯇꯦ꯫ ꯁꯤꯔꯀꯥꯟꯁꯤꯗ ꯑꯩ꯫ ꯅꯪꯗꯤ ꯌꯦꯟ ꯊꯣꯡꯕ ꯌꯥꯝ ꯆꯥꯎ꯫ ꯑꯩ ꯋꯥꯀꯤꯡꯒꯤ ꯂꯥꯛ꯫ ꯏꯃꯥ, ꯏꯃꯥ, ꯏꯃꯥ꯫ ꯑꯦ, ꯃꯥꯏ ꯇꯩꯁꯜꯂꯦ, ꯀꯀꯨꯃꯥꯒꯤ ꯃꯥꯏ ꯇꯩꯁꯜꯂꯦ, ꯀꯀꯨꯃꯥꯒꯤ ꯃꯥꯏ ꯇꯩꯁꯜꯂꯦ꯫ ꯀꯀꯨꯃꯥꯒꯤ ꯃꯥꯏ ꯇꯩꯁꯜꯂꯦ, ꯀꯀꯨꯃꯥꯒꯤ ꯃꯥꯏ ꯇꯩꯁꯜꯂꯦ, ꯀꯀꯨꯃꯥꯒꯤ ꯃꯥꯏ ꯇꯩꯁꯜꯂꯦ꯫ ꯆꯥꯔꯤ, ꯆꯥꯔꯤ꯫ ꯕꯣꯕꯣꯛ, ꯕꯣꯕꯣꯛꯇ ꯂꯥꯛꯑꯣ꯫ ꯀꯀꯨꯃꯥꯒꯤ ꯃꯥꯏ ꯁꯦ, ꯀꯩꯅꯣ ꯇꯧꯁꯦ꯫ ꯀꯤꯅꯤ ꯑꯁꯤ ꯀꯨꯞꯁꯜꯂꯨ, ꯉꯁꯥꯏ ꯁꯤꯗꯅ ꯕꯣꯟ ꯊꯨꯒꯥꯏꯁꯤ꯫ ꯉꯥꯏꯈꯣ, ꯉꯥꯏꯈꯣ, ꯉꯥꯏꯈꯣ꯫ ꯐꯣꯇꯣ ꯑꯣꯏꯅ ꯀꯥꯞꯄꯣ꯫ ꯐꯣꯇꯣ ꯑꯣꯏꯅ ꯀꯥꯞꯄꯣ꯫ ꯅꯠꯇꯦ, ꯁꯤꯗ ꯃꯣꯏ ꯐꯣꯇꯣ ꯅꯝꯕꯗ ꯅꯨꯡꯉꯥꯏꯅꯤ꯫ ꯅꯥꯎꯆꯥ, ꯕꯣꯟ ꯊꯨꯒꯥꯏꯔꯤꯉꯩ ꯑꯩꯈꯣꯏ ꯆꯦꯜꯍꯧꯁꯤꯀꯣ꯫ ꯄꯥꯛ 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 ꯊꯨꯒꯥꯏꯔꯛꯄꯗ ꯑꯁꯤ ꯃꯈꯣꯟ ꯃꯌꯥꯝꯁꯦ ꯑꯩꯈꯣꯏ ꯀꯣꯛ ꯀꯣꯛ ꯆꯠꯇꯣꯔꯤꯅꯦ꯫ ꯇꯥꯕ ꯅꯨꯡꯉꯥꯏꯗꯣꯏꯅꯤꯅꯦ ꯑꯩ꯫ ꯑꯩꯗꯤ ꯐꯣꯇꯣꯒꯗꯣ ꯅꯝꯃꯨꯅꯦꯍꯦ꯫ ꯂꯦꯟꯗꯣ ꯂꯥꯛꯑꯣ, ꯂꯥꯛꯑꯣ꯫ ꯑꯩꯗꯤ ꯆꯦꯜꯂꯦ꯫ ꯑꯁꯤꯅ ꯐꯣꯇꯣ ꯀꯥꯞꯄ ꯍꯥꯏꯕ꯫ ꯇꯧꯗꯅꯦ꯫ ꯄꯣꯛꯈꯥꯏꯗ꯭ꯔꯀꯥꯟꯗ ꯆꯩ꯫ ꯅꯣꯏꯅ ꯅꯠꯇ꯭ꯔꯣ ꯐꯣꯇꯣ ꯀꯥꯞꯄ? ꯑꯁ, ꯑꯩ ꯍꯨꯃꯥꯡꯁꯤꯒ꯫ ꯗꯗꯥ ꯒꯨꯂꯨ ꯂꯥꯎ, ꯀꯅꯥ ꯀꯅꯥ ꯂꯥꯎ? ꯂꯥꯎ, ꯂꯥꯎ, ꯂꯥꯎ꯫ ꯒꯨꯂꯨ ꯂꯥꯎ, ꯒꯨꯂꯨ ꯂꯥꯎ꯫ ꯃꯀꯣꯛ꯫ ꯌꯥ꯫ ꯇꯥꯃꯣ ꯂꯥꯎ, ꯑꯗꯤꯇ꯭ꯌ ꯂꯥꯎ꯫ ꯇꯥꯃꯣ ꯑꯗꯤꯇ꯭ꯌ ꯂꯥꯎ꯫ ꯑꯩ ꯋꯥ ꯑꯝꯇ ꯍꯪꯒꯦ꯫ ꯇꯥꯃꯣ ꯂꯥꯎ, ꯇꯥꯃꯣ ꯂꯥꯎ꯫ ꯍꯩꯅꯗꯦ꯫ ꯍꯪꯉꯨꯔꯅꯨ ꯌꯥꯔꯦ꯫ ꯅꯥꯎꯆꯥ ꯂꯥꯎ, ꯅꯥꯎꯆꯥ ꯂꯥꯎ꯫ ꯅꯥꯎꯆꯥ ꯀꯧꯋꯦ꯫ ꯀꯦꯃꯦꯔꯥꯃꯦꯟꯅꯤꯅ꯫ ꯑꯩ ꯍꯨꯃꯥꯡ ꯌꯥꯝ ꯁꯧꯋꯦꯀꯣ, ꯂꯥꯎ꯫ ꯄꯔꯦꯡ ꯂꯥꯎ꯫ ꯃꯥ꯫ ꯃꯥ ꯏꯟꯕꯤꯌꯣ꯫ ꯁꯦ, ꯏꯟꯕꯤꯒꯦꯁꯦ, ꯏꯟꯕꯤꯒꯦꯁꯦ꯫ ꯅꯪꯒꯤꯁꯨ ꯌꯥꯎꯔꯦ, ꯅꯪꯒꯤꯁꯨ ꯌꯥꯎꯔꯦ꯫ ꯌꯥꯝ ꯃꯅꯨꯡꯗ ꯌꯥꯎꯔꯦ꯫ ꯂꯥ, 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 ꯑꯕꯥꯏ ꯇꯥꯇꯨ ꯂꯥꯎ꯫ ꯂꯥ, ꯅꯪꯁꯨ ꯂꯥꯎ꯫ ꯄꯤꯒꯦ, ꯄꯤꯒꯦ, ꯄꯤꯒꯦ꯫ ꯂꯥꯎ, ꯂꯥꯎ, ꯁꯦ꯫ ꯂꯥꯎ, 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 ꯆꯤꯆꯦ, ꯆꯤꯆꯦ, ꯂꯥꯎ꯫ ꯃꯔꯤ, ꯃꯔꯤ ꯂꯥꯛꯑꯣ꯫ ꯌꯥ꯫ ꯂꯥꯎ, ꯂꯥꯎ꯫ ꯆꯤꯆꯦ ꯂꯥꯛꯑꯣ꯫ ꯗꯗꯥ ꯀꯤꯡꯁꯜꯂꯣ꯫ ꯀꯤꯡꯁꯜꯂꯣ, ꯀꯤꯡꯁꯜꯂꯣ꯫ ꯆꯦꯆꯦ, ꯆꯦꯆꯦꯒꯤ ꯀꯩꯅꯣ ꯋꯥꯠꯂꯤ꯫ ꯑꯟꯁꯨ ꯂꯥꯛꯑꯣ꯫ ꯆꯦ ꯊꯣꯏꯕꯤ ꯂꯥꯛꯑꯣ, ꯑꯟꯁꯨ ꯂꯥꯛꯑꯣ꯫ ꯑꯟꯁꯨ ꯂꯥꯛꯑꯣ, ꯑꯟꯁꯨ ꯂꯥꯛꯑꯣ꯫ ꯗꯥꯕꯨꯗꯤ ꯈꯔ ꯆꯥꯎꯅ ꯏꯟꯕꯤꯔꯁꯨ ꯅꯪ ꯆꯦꯟꯕꯗ ꯌꯥꯝ ꯋꯥꯏ꯫ ꯆꯦ ꯊꯣꯏꯕꯤ ꯂꯥꯛꯑꯣ꯫ ꯊꯣꯏꯕꯤ ꯂꯥꯛꯑꯣ꯫ ꯆꯤꯡꯁꯤꯜꯂꯛꯄꯩ ꯋꯥꯔꯣ? ꯑꯣ, ꯅꯪꯒꯤ, ꯑꯩꯈꯣꯏꯒꯤ ꯆꯦꯆꯦ, ꯆꯦꯆꯦ ꯑꯦꯂꯤꯅꯥ ꯋꯥꯠꯂꯤꯌꯦ꯫ ꯆꯦꯆꯦ, ꯆꯦꯆꯦ ꯋꯥꯠꯂꯤ꯫ ꯆꯦꯆꯦ ꯋꯥꯠꯂꯤꯁꯦ꯫ ꯑꯩꯈꯣꯏꯗꯤ ꯀꯣꯟꯅ ꯇꯧꯁꯦ꯫ ꯌꯥꯗꯦ꯫ ꯑꯗꯨꯅ ꯂꯥꯛꯑꯣ, ꯆꯦꯆꯦ꯫ ꯁꯦ꯫ ꯕꯥꯗꯤ꯫ ꯇꯞꯅ ꯇꯧ꯫ ꯃꯤꯊꯥꯏꯒ ꯀꯩꯅꯣꯅꯦ ꯃꯩꯈꯥꯏ ꯍꯥꯞꯄꯤꯁꯤꯕꯣ? ꯑꯩ ꯐꯪꯉꯦ, ꯑꯩ ꯐꯪꯉꯦ꯫ ꯑꯃ ꯄꯤꯈꯣ, ꯑꯅꯤ ꯑꯃ ꯄꯤꯈꯣ꯫ ꯑꯩ ꯐꯪꯉꯕ? ꯑꯩꯁꯨ ꯐꯪꯉꯦ꯫ ꯊꯣꯏꯅꯥ, ꯅꯪ ꯐꯪꯉꯕ? ꯍꯦꯄꯤ ꯕꯔꯊꯗꯦ ꯀꯣ꯫ ꯐꯝꯃꯣ, ꯐꯝꯃꯣ, ꯆꯥꯛ ꯆꯥꯔꯣ꯫ ꯆꯥꯛ ꯆꯥꯗꯕꯅꯤ, ꯍꯦꯄꯤ ꯕꯔꯊꯗꯦ ꯀꯣ꯫ ꯐꯣꯇꯣ ꯅꯝꯗꯣꯏꯅꯦ ꯆꯥꯛ ꯆꯥꯕꯒꯤ꯫ ꯐꯖꯔꯕ? ꯃꯨꯛꯕꯥꯡ ꯍꯥꯏꯕꯗꯣ, ꯃꯨꯛꯕꯥꯡ ꯍꯥꯏꯕꯗꯣ꯫ ꯍꯣꯏ, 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 ꯍꯣꯏ꯫ ꯌꯦꯁ! ꯈꯛꯇ ꯐꯝꯃꯣ, ꯁꯤ ꯎꯠꯂꯒꯦꯁꯦ꯫ ꯕꯔꯊꯗꯦ꯫ ꯁꯤ ꯃꯆꯥꯊꯣꯏꯕꯒꯤ ꯑꯍꯥꯟꯕ ꯕꯔꯊꯗꯦ ꯀꯣ꯫ ꯑꯩ ꯌꯥꯎꯒꯦ꯫ ꯑꯩ ꯌꯥꯎꯒꯦ꯫ ꯁꯤꯅ ꯑꯕꯥꯏ ꯅꯥꯎꯆꯥ꯫ ꯁꯤꯅ ꯑꯕꯥꯏ ꯑꯆꯧꯕ꯫ ꯁꯤꯅ ꯗꯗꯥ ꯇꯥꯇꯨ ꯀꯣ꯫ ꯗꯥꯒꯨꯂꯨ꯫ ꯁꯤꯅ ꯗꯥꯒꯨꯂꯨ꯫ ꯁꯤꯅ ꯅꯦꯇꯣꯟ꯫ ꯅꯦꯇꯣꯟ꯫ ꯆꯤꯆꯦ ꯁꯣꯅꯤꯌꯥ, ꯁꯤꯅ꯫ ꯀꯗꯥꯏ? ꯆꯤꯆꯦ ꯁꯣꯅꯤꯌꯥ ꯀꯗꯥꯏ? ꯀꯗꯥꯏ? ꯌꯥ, ꯆꯤꯆꯦ ꯁꯣꯅꯤꯌꯥ꯫ ꯁꯤꯅ ꯆꯤꯆꯦ ꯁꯣꯅꯤꯌꯥ ꯀꯣ꯫ ꯂꯣꯏꯔꯦ꯫ ꯀꯦꯛ ꯆꯥꯔꯗꯤ ꯆꯥꯛ ꯆꯥ ꯌꯥꯔꯣꯏ꯫ ꯀꯂꯦꯖꯥ ꯌꯥꯎꯗꯦ, ꯀꯂꯦꯖꯥ ꯌꯥꯎꯗꯦ꯫ ꯌꯥꯔꯦ, ꯏꯆꯥ ꯇꯣꯝꯕꯤ, ꯆꯥꯔꯣ, ꯌꯥꯔꯦ꯫ ꯇꯥꯇꯨ ꯍꯥꯎꯕ꯭ꯔꯣ? ꯁꯤ ꯃꯍꯤ ꯆꯣꯠꯂ ꯆꯥꯎꯁꯦ, ꯏꯆꯥ ꯇꯣꯝꯕꯤ꯫ ꯅꯣꯏ ꯅꯣꯏ ꯍꯥꯎꯕ꯭ꯔꯣ? ꯇꯥꯇꯨ, ꯅꯪ ꯀꯦꯛ ꯍꯥꯞꯄꯤꯔꯝꯈꯣꯔꯥ? ꯁꯤꯗꯩꯗ ꯀꯔꯤꯝ ꯉꯥꯡꯗꯅ ꯆꯥꯈꯤꯗꯣꯏꯁꯦ ꯅꯥꯎꯆꯥ ꯃꯇꯣꯝꯇ꯫ ꯅꯥꯎꯆꯥ, ꯍꯥꯎꯕ꯭ꯔꯥ? ꯍꯪꯉꯨꯅꯨ꯫ ꯆꯥꯛ ꯂꯣꯏꯔꯝꯗꯣꯔꯦ꯫ ꯆꯥ, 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 ꯑꯣꯛꯇ ꯍꯥꯞꯄꯤꯗꯨꯅꯤ꯫ ꯆꯥ ꯍꯥꯞꯅꯤ, ꯆꯥ ꯍꯥꯞꯅꯤ, ꯆꯥ ꯍꯥꯞꯅꯤ꯫ ꯆꯥꯔꯣ, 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 ꯆꯥꯔꯣ꯫ ꯆꯥ, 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 ꯑꯣꯛꯇꯤ ꯃꯤ ꯊꯣꯏꯅꯥꯗꯤ ꯀꯦꯛꯇ ꯑꯩ ꯌꯥꯎꯔꯒ ꯌꯥꯎꯗꯦ, ꯌꯥꯎꯗꯦ꯫ ꯇꯥꯃꯣ ꯆꯥꯔꯣ꯫ ꯆꯥꯔꯣ, ꯆꯥꯔꯣ, ꯆꯥꯔꯣ꯫ ꯇꯥꯃꯣ ꯍꯥꯎꯕ꯭ꯔꯣ? ꯍꯥꯎꯋꯦ꯫ ꯍꯥ, ꯅꯥꯎꯆꯥ? ꯆꯨꯞꯄꯣ, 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 ꯃꯔꯨ ꯆꯨꯞꯊꯔꯣ꯫ ꯅꯪ ꯆꯥ ꯌꯥꯔꯕꯣ? ꯅꯅꯥꯎ, ꯅꯅꯥꯎꯀꯣ, ꯅꯪ ꯆꯥꯛ ꯌꯥꯔꯕꯣ? ꯆꯥꯛ ꯍꯥꯄꯛꯈꯤꯗ꯭ꯔꯣ? ꯆꯥꯛ ꯍꯥꯄꯛꯈꯤꯗ꯭ꯔꯣ? ꯅꯥꯎꯆꯥꯅ ꯆꯥꯕꯅ ꯌꯦꯡꯕ ꯅꯨꯡꯉꯥꯏꯕꯅꯦ꯫ ꯆꯥꯝꯗꯁꯨ ꯌꯥꯔꯕꯣ? ꯇꯥꯃꯣ, ꯅꯪꯒꯤꯗꯤ? ꯇꯥꯃꯣ ꯂꯣꯏꯔꯕꯣ? ꯑꯩ ꯑꯂꯨ ꯈꯤꯇꯪ꯫ ꯋꯥꯎ꯫ ꯆꯥꯔꯣ, ꯆꯥꯔꯣ, ꯆꯥꯔꯣ꯫ मुझे ये नहीं खाना है। ꯁꯤꯒꯤ ꯃꯊꯦꯜ ꯂꯣꯏꯔꯦ꯫ ꯃꯁꯥ, ꯐꯗꯤꯒꯣꯝ꯫ ꯁꯤꯗꯤ ꯃꯨꯛꯕꯥꯡ ꯇꯧꯔꯣ꯫